ꯉꯁꯤꯁꯨ ꯃꯌꯥꯝꯒꯤꯗꯃꯛ ꯃꯅꯤꯄꯨꯔꯤ ꯍꯣꯔꯔ ꯁ꯭ꯇꯣꯔꯤ ꯑꯃ ꯄꯨꯗꯨꯅ ꯂꯥꯛꯆꯔꯤ꯫ ꯇꯥꯏꯕꯪ ꯐꯥꯎꯈꯤꯗ꯭ꯔꯕꯤ ꯏꯆꯥ꯫ ꯋꯥꯔꯤ ꯑꯁꯤ ꯍꯤꯡꯂꯤꯕ ꯅꯠꯇ꯭ꯔꯒꯅ ꯁꯤꯈ꯭ꯔꯕ ꯀꯅꯥꯃꯠꯇꯒ ꯃꯔꯤ ꯂꯩꯅꯖꯗꯦ꯫ ꯑꯏꯕꯒꯤ ꯋꯥꯈꯜꯅ ꯁꯥꯒꯠꯆꯗꯨꯅ ꯏꯖꯕ ꯋꯥꯔꯤ ꯑꯃꯈꯛꯅꯤ꯫ ꯋꯥꯔꯤ ꯑꯁꯤꯒꯤ ꯋꯥꯍꯩ ꯈꯣꯟꯗꯥꯗ ꯁꯣꯏꯈꯤ ꯌꯥꯎꯔꯁꯨ ꯃꯌꯥꯝꯅ ꯉꯥꯛꯄꯤꯒꯅꯤ꯫ ꯇꯥꯏꯕꯪ ꯐꯥꯎꯈꯤꯗ꯭ꯔꯕ ꯏꯆꯥ꯫ ꯄꯥꯏꯈꯣꯝꯕ ꯑꯃꯗꯤ ꯏꯆꯟꯒꯤ ꯃꯆꯥꯅꯨꯄꯥ ꯑꯃꯈꯛ ꯄꯣꯛꯆꯔꯝꯃꯤ꯫ ꯃꯈꯣꯏꯅ ꯃꯍꯥꯛꯄꯨ ꯅꯨꯡꯁꯤꯅ ꯊꯣꯏꯗꯣꯛꯅ ꯃꯉꯥꯜ ꯂꯩꯕ ꯃꯤꯁꯛ ꯑꯃ ꯑꯣꯏꯁꯅꯨ ꯍꯥꯏꯗꯨꯅ ꯊꯣꯏꯉꯥꯟꯕ ꯍꯥꯏꯅ ꯀꯧꯕꯤꯔꯝꯃꯤ꯫ ꯊꯣꯏꯉꯥꯟꯕ ꯆꯍꯤ 4ꯃꯨꯛ ꯁꯨꯔꯦ꯫ ꯏꯆꯟꯅ ꯃꯄꯨꯔꯣꯏꯕꯕꯨ ꯑꯣꯐꯤꯁ ꯆꯠꯅꯅꯕ ꯑꯃꯗꯤ ꯃꯆꯥꯅꯨꯄꯥꯕꯨꯅ ꯁ꯭ꯀꯨꯜ ꯆꯠꯅꯕꯒꯤꯗꯃꯛ ꯀꯟꯅ ꯍꯣꯠꯅꯖꯔꯝꯃꯤ꯫ ꯏꯆꯟꯅ, "ꯇꯥꯃꯣ, ꯆꯥꯛ ꯊꯥꯡꯗꯣꯛꯇꯨꯅ ꯊꯝꯂꯦ," ꯑꯁꯤ ꯍꯥꯏꯗꯨꯅ ꯍꯥꯏꯔꯛꯏ꯫ ꯄꯥꯏꯈꯣꯝꯕꯅ ꯑꯃꯨꯛ, "ꯍꯣꯏ, ꯍꯣꯏ, ꯊꯣꯛꯂꯛꯑꯒꯦ꯫ ꯑꯦꯍꯦ, ꯄꯨꯡꯁꯤꯁꯨ ꯊꯦꯡꯈ꯭ꯔꯦꯅꯦ ꯇꯧꯔꯤꯁꯦ," ꯑꯁꯤ ꯍꯥꯏꯗꯨꯅ ꯃꯆꯤꯟꯗ ꯁꯣꯟꯗꯨꯅ ꯃꯆꯥꯅꯨꯄꯥꯕꯨ ꯀꯧꯔꯛꯏ꯫ "ꯊꯣꯏ, ꯅꯪꯗꯤ ꯆꯥꯔꯕꯣ? ꯀꯥꯗ ꯑꯃꯨꯛ ꯆꯪꯉꯛꯑꯗꯤ ꯀꯩꯗꯧꯔꯦ?" ꯊꯣꯏꯉꯥꯟꯕꯅ, "ꯕꯕꯥ, ꯑꯩꯗꯤ ꯆꯥꯔꯦ꯫ ꯊꯦꯡꯉꯦ, ꯂꯥꯛꯑꯣ, ꯑꯩ ꯃꯤꯁꯅ ꯆꯩꯔꯅꯤ꯫" ꯄꯥꯏꯈꯣꯝꯕꯅ, "ꯍꯣꯏ, ꯍꯣꯏ, ꯂꯣꯏꯔꯦ, ꯂꯣꯏꯔꯦ," ꯑꯁꯤ ꯍꯥꯏꯗꯨꯅ ꯊꯣꯛꯃꯤꯟꯅꯔꯛꯏ꯫ ꯑꯗꯨꯒ ꯆꯥꯛꯈꯨꯝ ꯌꯧꯔꯗꯨꯅ ꯆꯥꯛ ꯆꯥꯈ꯭ꯔꯦ꯫ ꯈꯔ ꯆꯥꯔꯒ ꯊꯦꯡꯉꯦ ꯍꯥꯏꯗꯨꯅ ꯇꯣꯛꯈ꯭ꯔꯦ꯫ ꯏꯆꯟꯅ, "ꯆꯥꯛꯁꯤꯐꯥꯎ ꯏꯟꯊꯤꯅ ꯆꯥꯕꯒꯤ ꯃꯇꯝ ꯐꯥꯎꯕ ꯂꯩꯇꯦꯕ," ꯑꯁꯤ ꯍꯥꯏꯗꯨꯅ ꯃꯆꯤꯟꯗ ꯃꯨꯔꯨꯝ ꯃꯨꯔꯨꯝ ꯁꯣꯟꯗꯨꯅ ꯂꯩꯍꯧꯏ꯫ ꯑꯁꯣꯝꯗꯅ ꯄꯥꯏꯈꯣꯝꯕ ꯑꯃꯗꯤ ꯊꯣꯏꯉꯥꯟꯕ ꯆꯠꯈ꯭ꯔꯕ ꯃꯇꯨꯡꯗ ꯏꯆꯟꯅ ꯊꯕꯛ ꯁꯨꯝ ꯂꯣꯏꯁꯤꯜꯂꯤꯉꯩ ꯃꯥꯒꯤ ꯃꯇꯨꯡꯗ ꯀꯅꯥꯒꯨꯝꯕ ꯑꯃ ꯂꯦꯞꯄꯒꯤ ꯁꯒꯨꯟ ꯐꯪꯉꯤ꯫ ꯑꯗꯨꯕꯨ ꯂꯥꯏꯊꯣꯛꯇꯨꯅ ꯌꯦꯡꯉꯨꯕꯗꯗꯤ ꯀꯅꯥꯁꯨ ꯂꯩꯕ ꯎꯗꯦ꯫ ꯑꯃꯨꯛ ꯃꯥꯒꯤ ꯊꯕꯛꯇꯨ ꯂꯣꯏꯁꯤꯟꯅꯅꯕ ꯍꯣꯠꯅꯔꯝꯃꯤ꯫ ꯊꯕꯛ ꯄꯨꯝꯅꯃꯛ ꯂꯣꯏꯔꯕ ꯃꯇꯨꯡꯗ ꯃꯍꯥꯛ ꯉꯥꯏꯍꯥꯛ ꯐꯃꯨꯡꯗ ꯆꯪꯗꯨꯅ ꯄꯣꯊꯥꯒꯦ ꯍꯥꯏꯗꯨꯅ ꯃꯃꯤꯠ ꯑꯗꯨ ꯉꯥꯏꯍꯥꯛ ꯎꯏꯁꯤꯜꯂꯤ꯫ ꯃꯪ ꯑꯣꯏ ꯇꯥꯏꯕꯪ ꯑꯣꯏ, ꯏꯆꯟꯒꯤ ꯃꯅꯥꯛꯇ ꯑꯉꯥꯡ ꯑꯃ ꯂꯦꯞꯂꯒ, "ꯏꯃꯥ, ꯑꯩ ꯆꯥꯛ ꯂꯥꯝꯃꯦ꯫ ꯑꯩꯕꯨ ꯅꯈꯣꯏꯅ ꯆꯥꯛ ꯄꯤꯖꯕꯤꯔꯤꯕ ꯀꯔꯤꯒꯤꯅꯣ? ꯏꯃꯥ, ꯏꯃꯥ," ꯑꯁꯤ ꯍꯥꯏꯗꯨꯅ ꯀꯧꯔꯛꯂꯝꯃꯤ꯫ ꯃꯇꯝꯗꯨꯗ ꯏꯆꯟ ꯃꯤꯀꯞ ꯈꯪꯊꯣꯛ ꯊꯣꯛꯂꯛꯏ꯫ ꯃꯁꯥꯗꯨ ꯍꯨꯃꯥꯡ ꯑꯅꯞꯄꯤ ꯀꯥꯗꯨꯅ ꯂꯩꯔꯝꯃꯤ꯫ ꯍꯤꯞꯄꯝꯕꯗꯒꯤ ꯍꯧꯒꯠꯂꯒ ꯐꯝꯃꯤ꯫ ꯑꯗꯨꯒ ꯋꯥꯈꯜ ꯇꯧꯏ, "ꯀꯔꯤꯅꯣ, ꯀꯔꯤꯅꯣ ꯑꯩꯅ ꯍꯧꯖꯤꯛ ꯎꯈ꯭ꯔꯤꯗꯨꯕꯨ? ꯑꯩꯕꯨ ꯃꯪꯂ ꯇꯥꯏꯕꯪꯂ?" ꯑꯁꯨꯝ ꯉꯥꯏꯍꯥꯛ ꯈꯜꯂꯤꯉꯩ ꯃꯆꯥꯅꯨꯄꯥ ꯁ꯭ꯀꯨꯜ ꯍꯜꯂꯛꯄꯒꯤ ꯃꯇꯝ ꯑꯣꯏꯔꯝꯃꯤ꯫ ꯃꯍꯥꯛ ꯍꯧꯒꯠꯇꯨꯅ ꯃꯆꯥꯕꯨ ꯁ꯭ꯀꯨꯜꯗꯒꯤ ꯂꯧꯕ ꯆꯠꯂꯝꯃꯤ꯫ ꯊꯣꯏꯉꯥꯟꯕꯕꯨ ꯂꯧꯔꯨꯔꯕ ꯃꯇꯨꯡꯗ ꯁ꯭ꯀꯨꯜꯒꯤ ꯗ꯭ꯔꯦꯁ ꯍꯣꯡꯗꯣꯛꯄꯤꯔꯝꯃꯤ꯫ ꯏꯆꯟꯅ, "ꯊꯣꯏ, ꯅꯪꯕꯨ ꯀꯔꯤ ꯆꯥꯅꯤꯡꯒꯦꯅꯦ?" ꯊꯣꯡꯉꯥꯟꯕꯅ, "ꯃꯃꯥ, ꯑꯩ ꯃꯦꯒꯤꯒ ꯌꯦꯔꯨꯝꯒ ꯍꯧꯕ ꯆꯥꯒꯦ," ꯑꯁꯨꯃꯥꯏꯅ ꯍꯥꯏꯔꯝꯃꯤ꯫ ꯏꯆꯟꯅ, "ꯍꯣꯏ, ꯍꯣꯏ," ꯑꯁꯤ ꯍꯥꯏꯗꯨꯅ ꯊꯣꯛꯈꯤꯔꯝꯃꯤ꯫ ꯁꯦꯝꯕ ꯂꯣꯏꯔꯗꯨꯅ ꯏꯆꯟ ꯀꯥꯗ ꯑꯃꯨꯛ ꯆꯪꯉꯛꯄꯗ ꯊꯣꯡꯉꯥꯟꯕꯗꯣ ꯁꯛ ꯎꯗꯕ ꯀꯅꯥꯒꯨꯝꯕ ꯑꯃꯒ ꯋꯥꯔꯤ ꯁꯥꯟꯅꯔꯒ ꯂꯩꯔꯝꯕꯗꯣ ꯎꯔꯛꯑꯝꯃꯤ꯫ ꯏꯆꯟꯅ, "ꯊꯣꯏ, ꯊꯣꯏ," ꯑꯁꯤ ꯍꯥꯏꯗꯨꯅ ꯃꯆꯥꯕꯨ ꯀꯧꯖꯔꯛꯑꯝꯃꯤ꯫ ꯊꯣꯏꯉꯥꯟꯕꯅ ꯑꯃꯨꯛ, "ꯏꯃꯥ, ꯁꯦꯝꯃꯕ꯭ꯔꯣ? ꯑꯩ ꯆꯥꯔꯒꯦ꯫" ꯏꯆꯟꯅ ꯑꯃꯨꯛ, "ꯊꯣꯏ, ꯅꯪꯅ ꯍꯧꯖꯤꯛ ꯋꯥꯔꯤ ꯁꯥꯟꯅꯔꯝꯃꯤꯗꯨꯕꯨ ꯀꯅꯥꯒꯅꯣ?" ꯊꯣꯏꯉꯥꯟꯕꯅ, "ꯃꯃꯥ, ꯆꯦꯆꯦꯒꯅꯦ꯫" ꯏꯆꯟꯅ ꯌꯥꯝꯅ ꯄꯥꯈꯠꯅ, "ꯀꯅꯥꯏ ꯆꯦꯆꯦ? ꯀꯗꯥꯏꯅꯣ?" ꯊꯣꯏꯉꯥꯟꯕ ꯈꯨꯗꯣꯝꯕꯤ ꯊꯤꯜꯂꯗꯨꯅ, "ꯇꯨ, ꯃꯥꯗꯤ ꯆꯠꯂꯒꯦ ꯍꯥꯏꯅ ꯁꯤꯗ ꯆꯠꯂꯒ ꯂꯩꯔꯦ꯫" ꯏꯆꯟꯅ ꯑꯣꯟꯊꯣꯛꯇꯨꯅ ꯌꯦꯡꯉꯤ, ꯑꯗꯨꯕꯨ ꯀꯅꯥꯁꯨ ꯎꯗꯦ꯫ ꯃꯆꯥꯕꯨ ꯆꯥꯔꯣ ꯍꯥꯏꯗꯨꯅ ꯄꯤꯖꯔꯝꯃꯤ꯫ ꯑꯗꯨꯒ ꯃꯍꯥꯛ ꯃꯄꯥꯟꯗ ꯌꯦꯡꯕ ꯊꯣꯛꯂꯛꯑꯝꯃꯤ꯫ ꯃꯥꯡ ꯇꯨꯡ ꯌꯦꯡ ꯌꯦꯡꯗꯨꯅ ꯁꯨꯝ ꯆꯠꯂꯤ꯫ ꯀꯅꯥꯁꯨ ꯎꯗ꯭ꯔꯕꯗ ꯇꯨꯃꯤꯟꯅ ꯑꯃꯨꯛ ꯃꯆꯥꯒꯤ ꯃꯅꯥꯛꯇ ꯆꯪꯉꯛꯇꯨꯅ ꯋꯥꯔꯤ ꯁꯥꯟꯅꯔꯝꯃꯤ꯫ ꯑꯁꯨꯝꯅ ꯑꯁꯨꯝ ꯅꯨꯃꯤꯠꯇꯨꯃ ꯍꯧꯈ꯭ꯔꯦ꯫ ꯃꯊꯪꯒꯤ ꯅꯨꯃꯤꯠꯅꯤ꯫ ꯏꯆꯟ ꯍꯧꯒꯠꯇꯨꯅ ꯏꯃꯨꯡꯒꯤ ꯊꯕꯛ ꯂꯣꯏꯁꯤꯟꯕ ꯌꯥꯕ ꯂꯣꯏꯁꯤꯜꯂꯕ ꯃꯇꯨꯡ ꯄꯥꯏꯈꯣꯝꯕꯕꯨ ꯍꯧꯗꯣꯛꯑꯝꯃꯤ꯫ ꯏꯆꯟꯅ, "ꯇꯥꯃꯣ, ꯇꯥꯃꯣ ꯍꯧꯒꯠꯂꯣ, ꯁꯨꯛ ꯊꯦꯡꯂꯕꯁꯤ ꯐꯥꯎꯕ ꯇꯨꯝꯁꯤꯟꯗꯨꯅ ꯁꯨꯝ ꯂꯩ꯫" ꯄꯥꯏꯈꯣꯝꯕꯅ ꯑꯃꯨꯛ, "ꯍꯣꯏ, ꯍꯣꯏ, ꯍꯧꯒꯠꯂꯒꯦ꯫ ꯏꯆꯥ ꯊꯣꯏꯗꯤ ꯍꯧꯒꯠꯈ꯭ꯔꯕꯣ?" ꯏꯆꯟꯅ, "ꯍꯧꯒꯠꯈ꯭ꯔꯦ, ꯕ꯭ꯔꯦꯛꯐꯥꯁ ꯆꯥꯍꯧꯔꯤꯌꯦ, ꯑꯗꯨ ꯇꯥꯃꯣꯁꯨ ꯍꯧꯒꯠꯄꯤꯔꯣ," ꯑꯁꯤ ꯍꯥꯏꯗꯨꯅ ꯊꯣꯛꯈ꯭ꯔꯦ꯫ ꯏꯆꯟꯅ ꯆꯥꯛꯈꯨꯝꯂꯣꯝꯗ ꯆꯪꯉꯛꯄꯗ ꯃꯆꯥꯅꯨꯄꯥꯗꯨ ꯀꯅꯥꯒꯨꯝꯕ ꯑꯃꯒ ꯋꯥꯔꯤ ꯁꯥꯟꯅꯗꯨꯅ ꯑꯆꯥꯄꯣꯠ ꯑꯗꯨ ꯆꯥꯔꯝꯃꯤ꯫ ꯃꯗꯨ ꯎꯕꯗ ꯏꯆꯟ ꯄ꯭ꯔꯞ ꯄ꯭ꯔꯞ ꯆꯪꯁꯤꯜꯂꯛꯇꯨꯅ, "ꯊꯣꯏ, ꯀꯅꯥꯒꯅꯣ ꯅꯪꯅ ꯋꯥꯔꯤ ꯁꯥꯔꯤꯗꯨꯕꯨ?" ꯑꯁꯤ ꯍꯥꯏꯗꯨꯅ ꯍꯪꯂꯛꯂꯝꯃꯤ꯫ ꯊꯣꯉꯥꯟꯕꯅ, "ꯏꯃꯥ, ꯆꯦꯆꯦꯅꯦ꯫" ꯅꯥꯀꯟ ꯑꯃꯨꯛ ꯑꯣꯟꯊꯣꯔꯛꯏ꯫ "ꯍꯣꯏ, ꯆꯦꯆꯦ, ꯕꯥꯏ ꯕꯥꯏ," ꯑꯁꯤ ꯍꯥꯏꯔꯒ ꯃꯈꯨꯠ ꯍꯥꯏꯍꯧꯏ꯫ ꯏꯆꯟꯅ ꯌꯥꯝꯅ ꯄꯥꯈꯠꯆꯅ, "ꯀꯅꯥꯅꯣ? ꯀꯅꯥꯅꯣ ꯅꯪꯅ ꯆꯦꯆꯦ ꯍꯥꯏꯔꯤꯁꯤꯕꯣ? ꯀꯥꯏꯗ ꯂꯩꯒꯦ? ꯍꯥꯏꯌꯨ ꯃꯃꯥꯗ," ꯑꯁꯤ ꯍꯥꯏꯗꯨꯅ ꯄꯥꯈꯠꯄꯒ ꯂꯣꯏꯅꯅ ꯍꯪꯉꯝꯃꯤ꯫ ꯊꯣꯏꯉꯥꯟꯕꯅ ꯑꯁꯨꯝꯅ ꯈꯨꯝꯂꯛꯂꯝꯃꯤ, "ꯏꯃꯥ ꯂꯥꯛꯄꯗ ꯆꯦꯆꯦꯗꯣ ꯆꯠꯂꯒꯦ ꯍꯥꯏꯗꯨꯅ ꯆꯠꯈ꯭ꯔꯦ꯫" ꯉꯥꯏꯍꯥꯛꯀꯤ ꯃꯇꯨꯡꯗ ꯏꯃꯨꯡꯗꯨꯗ ꯏꯆꯟ ꯃꯊꯟꯇ ꯑꯃꯨꯛ ꯉꯥꯏꯍꯧꯔꯦ꯫ ꯋꯥꯈꯜꯗꯣ ꯑꯁꯨꯝ ꯈꯜꯂꯤ, "ꯀꯅꯥꯅꯣ ꯊꯣꯏꯅ ꯆꯦꯆꯦ ꯍꯥꯏꯔꯤꯕꯁꯤꯕꯣ? ꯑꯩꯉꯣꯟꯗ ꯂꯛꯅꯔꯤꯕ꯭ꯔꯥ? ꯅꯠꯇ꯭ꯔꯒꯅ ꯇꯁꯦꯡꯅ ꯊꯣꯏ ꯃꯊꯟꯇ ꯃꯃꯤꯠꯇ ꯎꯔꯤꯕ꯭ꯔꯥ? ꯑꯩ ꯍꯣꯔꯦꯟꯗꯤ ꯇꯥꯃꯣꯗ ꯋꯥꯐꯝ ꯑꯁꯦ ꯍꯧꯗꯣꯛꯇꯕ ꯌꯥꯗ꯭ꯔꯦ꯫" ꯑꯁꯨꯝꯅ ꯋꯥꯈꯜ ꯑꯗꯨ ꯈꯜꯂꯝꯃꯤ꯫ ꯃꯇꯝꯗꯤ ꯑꯁꯨꯝ ꯍꯧꯈꯤꯕꯅ ꯅꯨꯃꯤꯗꯥꯡꯒꯤ ꯃꯇꯝ ꯑꯣꯏꯔꯛꯂꯝꯃꯤ꯫ ꯃꯆꯥꯅꯨꯄꯥꯅ ꯇꯨꯝꯈ꯭ꯔꯕ ꯃꯇꯨꯡꯗ ꯃꯥꯒꯤ ꯅꯨꯄꯥꯗ ꯏꯆꯟꯅ ꯋꯥꯔꯤ ꯑꯁꯦ ꯍꯧꯗꯣꯛꯑꯝꯃꯤ꯫ ꯏꯆꯟꯅ, "ꯇꯥꯃꯣ, ꯑꯩ ꯋꯥ ꯑꯝꯇ ꯍꯥꯏꯒꯦꯕ꯫" ꯄꯥꯏꯈꯣꯝꯕꯅ, "ꯑꯦ, ꯀꯩꯅꯣ ꯏꯆꯟ? ꯑꯗꯨꯝ ꯍꯥꯏꯌꯣ, ꯌꯥꯝꯅ ꯀꯣꯏꯕꯗꯧꯅꯒ ꯇꯧꯋꯦ꯫ ꯀꯩ ꯋꯥꯅꯣ?" ꯏꯆꯟꯅ, "ꯊꯣꯏꯁꯦ ꯍꯟꯗꯛ ꯑꯩꯅ ꯎꯕ ꯐꯪꯗꯕ ꯀꯅꯥꯒꯅꯣ ꯈꯪꯗꯦ, ꯑꯃꯒ ꯋꯥꯔꯤ ꯍꯦꯛ ꯍꯦꯛ ꯁꯥꯟꯅꯔꯝꯕ ꯑꯩ ꯊꯦꯡꯅꯩ꯫ ꯇꯥꯃꯣ ꯁꯤꯕꯨ ꯀꯩ ꯑꯣꯏꯗꯣꯏꯅꯣ? ꯀꯃꯥꯏꯅ ꯇꯧꯔꯤꯅꯣ?" ꯃꯔꯛ ꯊꯠꯅ, ꯂꯥꯛꯂꯤꯕ ꯑꯦꯄ꯭ꯔꯤꯜꯒꯤ ꯇꯥꯡ 22, ꯊꯥꯡꯖ ꯅꯨꯃꯤꯠ ꯑꯁꯤꯗ ꯃꯍꯩꯔꯣꯏ ꯂꯨꯞ ꯑꯃꯁꯨ ꯑꯣꯏꯔꯤꯕ ꯗꯦꯁꯥꯝ, Democratic Students Alliance of Manipurꯅ ꯂꯨꯞ ꯑꯁꯤꯒꯤ ꯕꯤꯜꯗꯤꯡ ꯀꯟꯁꯇ꯭ꯔꯛꯁꯟꯒꯤꯗꯃꯛꯇ ꯂꯣꯇꯔꯤ ꯑꯃꯈꯛ ꯁꯤꯟꯖꯔꯤ꯫ ꯃꯁꯤꯗ ꯂꯩꯕꯥꯛ ꯃꯤꯌꯥꯝꯅ ꯕꯤꯜꯗꯤꯡ ꯀꯟꯁꯇ꯭ꯔꯛꯁꯟ ꯑꯁꯤꯕꯨ ꯁꯦꯝꯒꯠ ꯁꯥꯒꯠꯄꯗ ꯃꯇꯦꯡ ꯄꯥꯡꯕꯤꯕ ꯑꯣꯏꯅ ꯂꯣꯇꯔꯤ ꯇꯤꯀꯦꯠ ꯑꯃꯃꯝꯇꯪ ꯀꯛꯄꯤꯗꯨꯅ ꯀꯟꯁꯇ꯭ꯔꯛꯁꯟ ꯑꯁꯤꯕꯨ ꯂꯣꯏꯁꯤꯟꯕꯗ ꯃꯇꯦꯡ ꯄꯥꯡꯕꯤꯌꯨ ꯍꯥꯏꯅ ꯍꯥꯏꯖꯔꯤ꯫ ꯃꯃꯥꯡ ꯃꯃꯥꯡꯅ ꯃꯤꯌꯥꯝꯅ ꯃꯇꯦꯡ ꯄꯥꯡꯕꯤꯗꯨꯅꯇꯁꯨ ꯂꯥꯛꯂꯦ꯫ ꯑꯗꯨꯅ ꯍꯟꯗꯛꯀꯤ ꯂꯣꯇꯔꯤ ꯑꯁꯤꯗ ꯊꯝꯂꯤꯕ ꯄ꯭ꯔꯥꯏꯖꯁꯤꯡꯁꯤꯒꯤ ꯃꯄꯨ ꯑꯣꯏꯕꯤꯌꯨ ꯍꯥꯏꯅ ꯍꯥꯏꯖꯔꯤ꯫ ꯇꯤꯀꯦꯠꯀꯤ ꯃꯃꯜ ꯁꯨꯞꯅꯇꯪꯒꯤ ꯂꯨꯄꯥ 100 ꯈꯛꯇꯅꯤ꯫ ꯕꯨꯛ ꯑꯃꯗ ꯃꯁꯤꯡ 25 ꯑꯣꯏꯔꯤ꯫ ꯂꯧꯕꯤꯅꯤꯡꯕꯁꯤꯡꯅ ꯃꯈꯥꯗ ꯄꯤꯖꯔꯤꯕ ꯀꯣꯟꯇꯦꯛ ꯅꯝꯕꯔ ꯑꯁꯤꯗ ꯄꯥꯎ ꯐꯥꯎꯕꯤꯔꯛꯅꯕ ꯃꯤꯌꯥꯝꯒꯤ ꯃꯐꯝꯗ ꯅꯨꯡꯂꯨꯛꯅ ꯅꯤꯡꯁꯤꯡꯖꯔꯤ꯫ ꯄꯥꯏꯈꯣꯝꯕꯅ, "ꯏꯆꯟ, ꯀꯩꯅꯣ ꯅꯪꯅ ꯉꯥꯡꯂꯤꯕꯗꯨꯕꯣ? ꯃꯤꯅ ꯇꯥꯕ ꯌꯥꯕ ꯋꯥ ꯉꯥꯡꯉꯨꯗ꯫ ꯃꯊꯟꯇ ꯁꯨꯝ ꯁꯥꯟꯅꯖꯕ ꯑꯣꯏꯔꯝꯒꯅꯤ, ꯅꯪꯅ ꯚꯥꯞ ꯑꯃꯨꯛ ꯐꯔꯨꯏꯕ?" ꯏꯆꯟ ꯑꯃꯨꯛ, "ꯇꯥꯃꯣ, ꯅꯠꯇꯤꯌꯦ, ꯑꯩꯒꯤ ꯚꯥꯞꯅꯗꯤ꯫ ꯑꯩꯅ ꯍꯪꯉꯨꯕꯗꯁꯨ ꯆꯦꯆꯦꯅꯤ ꯍꯥꯏꯗꯨꯅ ꯍꯦꯛꯇ ꯈꯨꯝꯃꯛꯏ꯫" ꯄꯥꯏꯈꯣꯝꯕꯅ ꯄꯥꯎꯈꯨꯝꯗꯤ ꯄꯤꯗꯅ ꯑꯁꯨꯝ ꯍꯥꯏꯔꯛꯏ, "ꯇꯨꯝꯅꯕ ꯇꯧꯔꯁꯤ, ꯃꯇꯝꯁꯤ ꯊꯦꯡꯂꯦ꯫" ꯑꯗꯨ ꯍꯥꯏꯔꯝꯂꯒ ꯄꯥꯏꯈꯣꯝꯕꯗꯤ ꯇꯨꯝꯈ꯭ꯔꯦ꯫ ꯃꯇꯝ ꯈꯔ ꯍꯧꯈ꯭ꯔꯦ꯫ ꯏꯆꯟ ꯃꯆꯥꯅꯨꯄꯥꯅ ꯏꯇꯠ ꯇꯠꯇꯅ ꯁꯛꯎꯗꯕ ꯑꯃꯒ ꯋꯥꯔꯤ ꯇꯣꯏꯅ ꯁꯥꯟꯅꯕ, ꯁꯥꯟꯅꯃꯤꯟꯅꯕ ꯀꯌꯥ ꯊꯦꯡꯅꯔꯝꯃꯤ꯫ ꯏꯆꯟꯅ ꯄꯥꯏꯈꯣꯝꯕꯗꯁꯨ ꯍꯥꯏꯔꯕꯁꯨ ꯊꯧꯋꯥ ꯀꯌꯥ ꯁꯥꯔꯝꯗꯦ꯫ ꯅꯣꯡꯃꯗꯤ ꯏꯆꯟ ꯂꯥꯛꯇꯛꯅꯕ ꯍꯦꯟꯃꯟꯈꯤꯕꯅ ꯃꯈꯣꯏꯒꯤ ꯂꯩꯀꯥꯏꯗ ꯊꯪꯅꯕꯗ ꯂꯩꯕ ꯃꯥꯏꯕꯤ ꯁꯅꯥꯔꯩꯒꯤ ꯃꯅꯥꯛꯇ ꯆꯠꯂꯝꯃꯤ꯫ ꯑꯗꯨꯒ ꯊꯣꯛꯈꯤꯕ ꯋꯥꯔꯤ ꯄꯨꯝꯕ ꯇꯝꯂꯝꯃꯤ꯫ ꯃꯥꯏꯕꯤ ꯑꯗꯨꯅ, "ꯌꯦꯡꯒꯦ, ꯌꯦꯡꯒꯦ, ꯏꯆꯦ ꯅꯪꯒꯤꯁꯦ ꯍꯥꯟꯅ ꯌꯦꯡꯕꯤꯔꯒꯦ꯫" ꯑꯁꯤ ꯍꯥꯏꯗꯨꯅ ꯏꯁꯣꯔꯗ ꯙꯨꯞ ꯃꯩꯔꯥ ꯀꯠꯆꯗꯨꯅ ꯄꯨꯖꯥ ꯇꯧꯔꯒ ꯂꯩꯃꯤꯠ ꯌꯦꯡꯕ ꯍꯧꯔꯛꯏ꯫ ꯎꯔꯦ, ꯄꯨꯝꯅꯃꯛ ꯌꯨꯝꯗꯨꯗ ꯊꯋꯥꯏ ꯑꯃꯒ ꯃꯆꯥꯅꯨꯄꯥ ꯑꯗꯨꯒ ꯏꯇꯠ ꯇꯠꯇꯅ ꯁꯥꯟꯅꯃꯤꯟꯅꯕꯗꯨ, ꯂꯩꯃꯤꯟꯅꯕꯗꯨ꯫ ꯂꯩꯃꯤꯠ ꯌꯦꯡꯕ ꯂꯣꯏꯔꯗꯨꯅ ꯃꯥꯏꯕꯤ ꯁꯅꯥꯔꯩꯅ ꯍꯥꯏꯔꯛꯏ, "ꯏꯕꯦꯝꯃ, ꯅꯈꯣꯏꯒꯤ ꯌꯨꯝ ꯑꯗꯨꯗ ꯅꯨꯄꯤ ꯃꯆꯥ ꯑꯃꯒꯤ ꯊꯋꯥꯏ ꯂꯩꯔꯤ꯫ ꯃꯗꯨꯒ ꯅꯆꯥꯅꯨꯄꯥꯒ ꯑꯗꯨꯝ ꯂꯣꯏꯅꯗꯨꯅ ꯂꯩꯔꯤꯅꯦ꯫ ꯅꯈꯣꯏꯗ ꯑꯁꯣꯛ ꯑꯄꯟ, ꯑꯋꯥ ꯑꯅꯥ ꯇꯥꯍꯟꯒꯦ ꯍꯥꯏꯕꯗꯤ ꯅꯠꯇꯦ ꯃꯍꯥꯛꯀꯤꯁꯦ꯫" ꯏꯆꯟꯅ, "ꯏꯆꯦ, ꯀꯔꯤ ꯇꯧꯔꯒ ꯐꯒꯗꯒꯦ? ꯑꯃꯨꯛꯇ ꯇꯥꯛꯄꯤꯌꯨ꯫" "ꯑꯩ ꯂꯣꯏꯅ ꯇꯧꯖꯒꯦ꯫ ꯏꯆꯥꯒꯤ ꯊꯋꯥꯏꯗꯨꯒ ꯂꯥꯞꯅ ꯑꯃꯨꯛꯇ ꯂꯩꯍꯟꯕꯤꯌꯨ꯫" ꯃꯄꯨꯛꯅꯤꯡ ꯑꯗꯣ ꯁꯣꯟꯊꯅ ꯊꯋꯥꯏ ꯋꯥꯅ ꯍꯥꯏꯔꯛꯏ꯫ ꯃꯥꯏꯕꯤ ꯁꯅꯥꯔꯩꯅ, "ꯏꯆꯦ, ꯋꯥ ꯍꯥꯏꯒꯦꯁꯦ, ꯖꯟꯇ꯭ꯔ ꯑꯃ ꯄꯤꯗꯨꯅ, ꯁꯦ, ꯁꯦ, ꯖꯟꯇ꯭ꯔꯁꯦ ꯅꯆꯥꯅꯨꯄꯥꯗ ꯁꯤꯖꯤꯟꯕꯤꯌꯨ꯫ ꯁꯤ ꯁꯤꯈ꯭ꯔꯕꯗꯤ ꯊꯋꯥꯏ ꯑꯗꯨ ꯅꯆꯥꯅꯨꯄꯥꯗꯒꯤ ꯂꯥꯞꯅ ꯂꯩꯈ꯭ꯔꯒꯅꯤ꯫ ꯃꯍꯥꯛꯅ ꯎꯕꯁꯨ ꯐꯪꯂꯣꯏ꯫" ꯏꯆꯟ ꯖꯟꯇ꯭ꯔ ꯑꯗꯨ ꯄꯨꯗꯨꯅ ꯃꯌꯨꯝ ꯇꯝꯅ ꯊꯨꯅꯃꯛ ꯍꯜꯂꯛꯑꯝꯃꯤ꯫ ꯃꯌꯨꯝ ꯌꯧꯔꯕ ꯃꯇꯨꯡꯗ ꯋꯥꯔꯤ ꯄꯨꯝꯕ ꯄꯥꯏꯈꯣꯝꯕꯗ ꯇꯝꯖꯔꯝꯃꯤ꯫ ꯑꯗꯨꯕꯨ ꯄꯥꯏꯈꯣꯝꯕꯗꯤ ꯏꯊꯥ ꯊꯥꯖꯗꯕꯒꯤ ꯃꯑꯣꯡ ꯇꯧꯈꯤ꯫ ꯑꯗꯨꯒ ꯄꯥꯏꯈꯣꯝꯕꯅ ꯑꯁꯨꯝ ꯍꯥꯏꯔꯛꯏ꯫ ꯄꯥꯏꯈꯣꯝꯕꯅ, "ꯏꯆꯟ, ꯍꯧꯖꯤꯛꯀꯤ ꯃꯇꯝꯁꯤꯗꯕꯨ ꯀꯗꯥꯏꯗꯒꯤ ꯊꯋꯥꯏꯅꯣ? ꯊꯥꯖꯕ ꯌꯥꯕ ꯋꯥ ꯅꯠꯇꯦ꯫" ꯑꯁꯤ ꯍꯥꯏꯗꯨꯅ ꯌꯥꯝ ꯁꯥꯎꯅ ꯆꯠꯈꯤꯔꯝꯃꯤ꯫ ꯏꯆꯟꯁꯨ ꯄꯥꯏꯈꯣꯝꯕꯅ ꯑꯗꯨꯝꯅ ꯍꯥꯏꯔꯛꯄꯗꯨꯗꯩ ꯃꯍꯥꯛ ꯋꯥ ꯃꯈꯥ ꯑꯃꯨꯛ ꯇꯥꯈꯤꯗ꯭ꯔꯦ꯫ ꯏꯆꯟꯅ ꯃꯆꯥꯅꯨꯄꯥꯗ ꯖꯟꯇ꯭ꯔ ꯑꯗꯨ ꯁꯤꯖꯤꯟꯕꯤꯔꯝꯃꯤ꯫ ꯑꯗꯨꯒꯤ ꯃꯇꯨꯡꯗꯒꯤꯗꯤ ꯍꯥꯟꯅꯒꯤ ꯃꯑꯣꯡ ꯑꯗꯨ ꯎꯕ ꯐꯪꯈꯤꯗ꯭ꯔꯦ꯫ ꯊꯋꯥꯏ ꯑꯗꯨ ꯑꯁꯥꯎꯕ ꯐꯥꯎꯔꯛꯂꯦ꯫ ꯃꯥꯒꯤ ꯑꯁꯥꯎꯕꯗꯣ ꯏꯆꯟꯗ ꯑꯃꯨꯛ ꯑꯣꯟꯁꯤꯜꯂꯛꯏ꯫ ꯅꯨꯃꯤꯗꯥꯡꯒꯤ ꯃꯇꯝꯅꯤ꯫ ꯏꯆꯟ ꯃꯊꯟꯇ ꯆꯥꯛ ꯊꯣꯡꯗꯨꯅ ꯂꯩꯔꯤꯉꯩ, ꯃꯥꯒꯤ ꯃꯇꯨꯡꯗ ꯃꯤ ꯑꯃ ꯆꯦꯟꯈꯤꯕꯗꯧꯅ ꯇꯧꯏ꯫ ꯑꯁꯤ ꯈꯟꯗꯨꯅ ꯌꯦꯡꯊꯣꯔꯛꯏ꯫ ꯑꯗꯨꯕꯨ ꯀꯅꯥꯁꯨ ꯎꯗ꯭ꯔꯕꯗ ꯃꯥꯒꯤ ꯋꯥꯈꯜꯅꯅꯤ ꯈꯟꯗꯨꯅ ꯃꯥꯒꯤ ꯊꯕꯛꯇ ꯑꯃꯨꯛ ꯑꯣꯟꯁꯤꯟꯈ꯭ꯔꯦ꯫ ꯉꯥꯏꯍꯥꯛ ꯂꯩꯔꯕ ꯃꯇꯨꯡ ꯑꯃꯨꯛꯁꯨ ꯑꯉꯥꯡ ꯑꯃ ꯊꯪꯅꯕ ꯀꯥ ꯑꯗꯨꯗꯒꯤ ꯀꯞꯄꯒꯤ ꯃꯈꯣꯜ ꯇꯥꯔꯛꯑꯝꯃꯤ꯫ ꯏꯆꯟꯗꯤ ꯃꯆꯥꯅꯨꯄꯥ ꯊꯣꯏꯉꯥꯟꯕꯨ ꯑꯣꯏꯔꯕꯣꯏ ꯅꯤꯡꯗꯨꯅ, "ꯊꯣꯏ, ꯊꯣꯏ, ꯀꯩꯗꯧꯔꯒꯦ ꯅꯪꯕꯨ?" ꯑꯁꯤ ꯍꯥꯏꯗꯨꯅ ꯀꯞꯄꯒꯤ ꯃꯈꯣꯜ ꯇꯥꯔꯤꯕ ꯃꯥꯏꯀꯩ ꯑꯗꯣꯝꯗ ꯌꯧꯁꯤꯜꯂꯛꯑꯝꯃꯤ꯫ ꯌꯧꯁꯤꯜꯂꯛꯑꯕꯗ ꯑꯉꯥ ꯑꯃ ꯃꯀꯣꯛꯇꯨꯅ ꯈꯨꯎꯗ ꯎꯞꯁꯤꯟꯗꯨꯅ ꯍꯤꯛꯅ ꯍꯤꯛꯅ ꯀꯞꯂꯝꯃꯤ꯫ ꯏꯆꯟ, "ꯀꯅꯥꯅꯣ? ꯀꯅꯥꯅꯣ?" ꯍꯥꯏꯅ ꯍꯪꯗꯨꯅ ꯁꯣꯛꯀꯦ ꯇꯧꯔꯨꯏ꯫ ꯇꯥꯟꯖꯥꯗꯨꯗ ꯈꯪꯍꯧꯗꯅ ꯆꯥꯛꯈꯨꯝꯂꯣꯝꯗꯒꯤ ꯀꯣꯜ ꯂꯤꯛ ꯇꯥꯕꯒꯤ ꯃꯈꯣꯜ ꯇꯥꯔꯛꯏ꯫ ꯏꯆꯟ ꯃꯃꯥꯏꯗꯨ ꯆꯥꯛꯈꯨꯝꯂꯣꯝꯗ ꯑꯣꯟꯗꯨꯅ ꯃꯆꯤꯟꯗ ꯑꯁꯨꯝ ꯁꯣꯜꯂꯤ, "ꯑꯩꯕꯨ ꯀꯣꯟꯁꯤꯡꯗꯨꯕꯨ ꯃꯐꯝ ꯆꯥꯅ ꯊꯝꯃꯝꯗꯥꯏꯅꯦ?" ꯈꯟꯅ ꯈꯟꯅ ꯑꯃꯨꯛ ꯆꯥꯛꯈꯨꯝꯂꯣꯝꯗ ꯆꯪꯂꯛꯂꯝꯃꯤ꯫ ꯆꯥꯛꯈꯨꯝ ꯌꯧꯔꯕꯗ ꯀꯔꯤꯁꯨ ꯑꯍꯣꯡꯕ ꯂꯩꯔꯝꯗꯕꯗꯨ ꯃꯗꯨ ꯎꯕꯗ ꯈꯜꯂꯤ, "ꯀꯔꯤꯅꯣ? ꯀꯔꯤꯅꯣ ꯑꯩꯉꯣꯟꯗ ꯉꯁꯤ ꯇꯧꯔꯤꯕꯁꯤꯕꯣ?" ꯑꯁꯤ ꯍꯥꯏꯗꯨꯅ ꯋꯥꯈꯜꯗ ꯈꯟꯖꯔꯝꯃꯤ꯫ ꯊꯕꯛ ꯄꯨꯝꯅꯃꯛ ꯂꯣꯏꯔꯕ ꯃꯇꯨꯡꯗ ꯃꯍꯥꯛ ꯀꯥꯗ ꯑꯃꯨꯛ ꯆꯪꯉꯛꯇꯨꯅ ꯄꯣꯊꯥꯔꯝꯃꯤ꯫ ꯃꯊꯪꯒꯤ ꯅꯨꯃꯤꯠꯅꯤ꯫ ꯊꯣꯏꯉꯥꯟꯕ ꯑꯃꯗꯤ ꯄꯥꯏꯈꯣꯝꯕ ꯌꯨꯝꯗꯒꯤ ꯆꯠꯊꯣꯛꯅꯈꯤꯕ ꯃꯇꯝ ꯑꯣꯏꯔꯝꯃꯤ꯫ ꯃꯍꯥꯛꯅ ꯐꯃꯨꯡ ꯀꯥꯗ ꯊꯕꯛ ꯇꯧꯗꯨꯅ ꯂꯩꯔꯤꯉꯩ ꯇꯤꯚꯤ ꯑꯗꯨ ꯃꯊꯟꯇ ꯊꯥꯒꯠꯂꯛꯑꯝꯃꯤ꯫ ꯃꯈꯣꯜ ꯑꯗꯨꯁꯨ ꯌꯥꯝꯅ ꯍꯧꯕꯅ ꯃꯥ ꯈꯪꯄ꯭ꯔꯦꯛ ꯈꯪꯂꯝꯃꯤ꯫ ꯑꯗꯨꯒ ꯑꯀꯤꯕ ꯑꯃꯒ ꯂꯣꯏꯅꯅ ꯇꯞꯅ ꯇꯤꯚꯤ ꯀꯥ ꯂꯣꯝꯗ ꯂꯥꯛꯑꯝꯃꯤ꯫ ꯇꯤꯚꯤ ꯑꯗꯨꯁꯨ ꯀꯅꯥꯁꯨ ꯂꯩꯇꯅ ꯃꯊꯟꯇ ꯊꯥꯗꯨꯅ ꯂꯩꯔꯝꯃꯤ꯫ ꯃꯗꯨ ꯎꯕꯗ ꯏꯆꯟ ꯅꯥꯀꯟꯗ ꯑꯣꯟ ꯑꯣꯟꯗꯨꯅ ꯌꯦꯡꯗꯨꯅ ꯇꯤꯚꯤ ꯂꯩꯕ ꯃꯥꯏꯀꯩ ꯑꯗꯣꯝꯗ ꯀꯤꯅ ꯆꯪꯂꯛꯑꯝꯃꯤ꯫ ꯑꯗꯨꯒ ꯇꯤꯚꯤ ꯑꯗꯣ ꯔꯤꯃꯣꯠ ꯑꯗꯨꯅ ꯅꯝꯗꯨꯅ ꯃꯨꯊꯠꯂꯝꯃꯤ꯫ ꯇꯥꯟꯖꯥ ꯑꯗꯨꯗ ꯊꯣꯏꯉꯥꯟꯕ ꯍꯜꯂꯛꯑꯝꯃꯤ꯫ ꯃꯆꯥꯅꯨꯄꯥꯒ ꯂꯣꯏꯅꯅ ꯀꯥ ꯇꯝꯅ ꯆꯪꯅꯅꯕ ꯇꯧꯔꯝꯃꯤ꯫ ꯇꯥꯟꯖꯥ ꯑꯗꯨꯗ ꯃꯥꯒꯤ ꯋꯥꯈꯜꯗ ꯀꯅꯥꯒꯨꯝꯕ ꯑꯃꯅ ꯃꯈꯣꯏꯗ ꯌꯦꯡꯂꯛꯄꯒꯤ ꯁꯍꯨꯝ ꯑꯃ ꯐꯪꯈꯤ꯫ ꯏꯆꯟ ꯈꯨꯗꯛꯇ ꯑꯣꯟꯊꯣꯛꯇꯨꯅ ꯌꯦꯡꯉꯨꯕꯗ ꯀꯅꯥꯁꯨ ꯂꯩꯕꯗꯤ ꯎꯔꯝꯗꯦ꯫ ꯑꯁꯨꯝ ꯇꯧꯅ ꯑꯃꯨꯛ ꯃꯃꯥꯏꯗꯣ ꯂꯥꯏꯊꯣꯔꯛꯇꯨꯅ ꯃꯃꯥ ꯃꯆꯥ ꯑꯅꯤꯗꯨ ꯇꯧꯒꯗꯕ ꯊꯕꯛꯁꯤꯡ ꯂꯣꯏꯁꯤꯜꯂꯝꯃꯤ꯫ ꯑꯍꯤꯡꯒꯤ ꯃꯇꯝꯅꯤ꯫ ꯏꯆꯟꯅ ꯏꯁꯤꯡ ꯊꯛꯀꯦ ꯍꯥꯏꯗꯨꯅ ꯇꯧꯕꯗ ꯕꯣꯇꯜ ꯑꯗꯨꯒꯤ ꯏꯁꯤꯡ ꯑꯃꯠꯇ ꯌꯥꯎꯔꯝꯈꯤꯗꯦ꯫ ꯏꯆꯟꯅ, "ꯏꯍꯦ, ꯑꯩꯗꯤ ꯏꯁꯤꯡ ꯍꯥꯟꯕ ꯀꯥꯎꯔ ꯃꯥꯜꯂꯦꯗꯅ" ꯑꯁꯤ ꯍꯥꯏꯗꯨꯅ ꯐꯃꯨꯡꯗꯒꯤ ꯍꯧꯒꯠꯂꯒ ꯆꯥꯛꯈꯨꯝꯂꯣꯝꯗ ꯂꯥꯛꯑꯝꯃꯤ꯫ ꯐꯤꯜꯇꯔꯗꯒꯤ ꯏꯁꯤꯡ ꯑꯗꯣ ꯕꯣꯇꯜ ꯑꯗꯨꯗ ꯍꯥꯟꯕ ꯂꯣꯏꯔꯗꯨꯅ ꯊꯣꯛꯂꯛꯑꯕ ꯃꯇꯨꯡꯗ, ꯃꯍꯥꯛꯀꯤ ꯃꯇꯨꯡꯗ ꯀꯅꯥꯒꯨꯝꯕ ꯂꯦꯞꯂꯒ ꯂꯩꯕꯒꯨꯝ ꯃꯁꯥꯗ ꯐꯥꯎꯔꯛꯑꯝꯃꯤ꯫ ꯃꯇꯨꯡ ꯑꯣꯟꯗꯨꯅ ꯃꯍꯥꯛꯅ ꯌꯦꯡꯉꯨꯕ ꯃꯇꯝꯗꯗꯤ ꯐꯤꯉꯧ ꯁꯦꯠꯄꯤ ꯅꯨꯄꯤ ꯃꯆꯥ ꯑꯃ ꯂꯦꯞꯇꯨꯅ ꯂꯩꯔꯝꯃꯤ꯫ ꯃꯗꯨ ꯎꯔꯨꯕꯗ ꯏꯆꯟ ꯄꯥꯈꯠꯅ ꯀꯥꯗ ꯆꯦꯟꯁꯤꯜꯂꯝꯃꯤ꯫ ꯑꯗꯨꯒ ꯄꯥꯏꯈꯣꯝꯕꯕꯨ ꯍꯧꯗꯣꯛꯑꯝꯃꯤ, "ꯇꯥꯃꯣ, ꯇꯥꯃꯣ!" ꯄꯥꯏꯈꯣꯝꯕ ꯌꯥꯝ ꯍꯥꯏꯅꯤꯡꯗꯅ, "ꯀꯩꯗꯧꯔꯒꯦ ꯏꯆꯟ, ꯑꯍꯤꯡꯁꯤꯗ ꯅꯪꯅ ꯑꯗꯨꯛ ꯄꯥꯈꯠꯅ ꯍꯧꯗꯣꯔꯛꯏꯕꯁꯤꯕꯣ?" ꯏꯆꯟꯅ ꯂꯠꯂ ꯇꯧꯅ, "ꯇꯥꯃꯣ, ꯑꯉꯥꯡ, ꯑꯉꯥꯡ!" ꯂꯠꯂ ꯇꯧꯗꯨꯅ ꯑꯁꯤ ꯍꯥꯏꯗꯨꯅ ꯑꯉꯥꯡ ꯅꯨꯄꯤ ꯃꯆꯥꯗꯨꯅ ꯂꯩꯍꯧꯕ ꯃꯥꯏꯀꯩꯗ ꯈꯨꯗꯣꯝꯕꯤ ꯊꯤꯟꯗꯨꯅ ꯇꯥꯛꯂꯛꯑꯝꯃꯤ꯫ ꯄꯥꯏꯈꯣꯝꯕ, "ꯀꯗꯥꯏꯗꯒꯤ ꯑꯉꯥꯡꯅꯣ? ꯅꯪꯒꯤ ꯃꯤꯠꯇꯨꯗ ꯀꯔꯤ ꯀꯔꯤ ꯎꯕ ꯑꯣꯏꯔꯅꯤ? ꯂꯥꯛꯑꯣ, ꯇꯨꯝꯂꯣ꯫" ꯑꯁꯤ ꯍꯥꯏꯗꯨꯅ ꯄꯥꯏꯈꯣꯝꯕꯗꯤ ꯑꯃꯨꯛ ꯇꯨꯝꯊꯔꯝꯃꯤ꯫ ꯏꯆꯟꯅ ꯑꯃꯨꯛ, "ꯇꯥꯃꯣ, ꯅꯠꯇꯤꯌꯦ, ꯑꯁꯦꯡꯕꯅꯦ꯫ ꯑꯥꯗ, ꯑꯥꯗꯅꯦ ꯑꯩꯅ ꯍꯥꯏꯁꯦ꯫" ꯑꯁꯤ ꯍꯥꯏꯗꯨꯅ ꯃꯈꯨꯠꯇꯨꯅ ꯊꯤꯜꯂꯝꯃꯤ꯫ ꯄꯥꯏꯈꯣꯝꯕ ꯁꯥꯎꯅꯤꯡꯕ ꯑꯃꯁꯨ ꯐꯥꯎꯔꯦ꯫ "ꯂꯥꯛꯑꯣ, ꯀꯗꯥꯏꯅꯣ ꯅꯪꯅ ꯑꯉꯥꯡ ꯍꯥꯏꯔꯤꯕꯗꯨꯕꯣ?" ꯑꯁꯤ ꯍꯥꯏꯗꯨꯅ ꯏꯆꯟꯒꯤ ꯃꯈꯨꯠ ꯑꯗꯨ ꯄꯥꯏꯈꯣꯝꯕꯅ ꯁꯝꯗꯨꯅ ꯄꯨꯔꯛꯑꯝꯃꯤ꯫ ꯃꯐꯝ ꯑꯗꯨ ꯌꯧꯔꯛꯄꯗꯗꯤ ꯀꯅꯥꯁꯨ ꯂꯩꯔꯝꯗ꯭ꯔꯦ꯫ ꯄꯥꯏꯈꯣꯝꯕꯅ, "ꯀꯗꯥꯏꯅꯣ? ꯀꯗꯥꯏꯅꯣ ꯅꯪꯅ ꯑꯉꯥꯡ ꯍꯥꯏꯔꯤꯕꯗꯣ?" ꯑꯁꯤ ꯍꯥꯏꯗꯨꯅ ꯁꯥꯎꯅ ꯍꯪꯉꯛꯑꯝꯃꯤ꯫ ꯏꯆꯟꯅ, "ꯁꯤꯗꯅꯦ, ꯑꯁꯤꯗꯅꯦ" ꯍꯥꯏꯗꯨꯅ ꯃꯐꯝ ꯑꯗꯨꯗ ꯂꯦꯞꯇꯨꯅ ꯃꯉꯛ ꯑꯗꯨ ꯀꯣꯏꯂꯩ ꯂꯩꯗꯨꯅ ꯌꯦꯡꯗꯨꯅ ꯂꯩꯔꯤ꯫ ꯑꯗꯨꯕꯨ ꯀꯅꯥꯁꯨ ꯂꯩꯕ ꯎꯗ꯭ꯔꯕꯗ ꯏꯆꯟ ꯇꯨꯃꯤꯟꯅ ꯂꯩꯈꯤ꯫ ꯄꯥꯏꯈꯣꯝꯕ ꯁꯥꯎꯅ ꯃꯃꯥꯡ ꯊꯥꯗꯨꯅ ꯆꯠꯈꯤ꯫ ꯑꯗꯨꯒ ꯐꯃꯨꯡꯗ ꯆꯪꯗꯨꯅ ꯑꯃꯨꯛ ꯇꯨꯝꯈꯤꯔꯝꯃꯤ꯫ ꯑꯍꯤꯡ ꯑꯗꯨꯝ ꯍꯧꯈ꯭ꯔꯦ꯫ ꯅꯣꯡꯉꯥꯜꯂꯦ꯫ ꯄꯥꯏꯈꯣꯝꯕ ꯏꯁꯥꯎ ꯁꯥꯎꯅꯤꯡꯅ ꯏꯆꯟꯗ ꯋꯥ ꯀꯌꯥ ꯉꯥꯡꯗꯨꯅ ꯑꯣꯐꯤꯁ ꯆꯠꯈꯤꯔꯝꯃꯤ꯫ ꯃꯇꯝꯅ ꯑꯁꯨꯝ ꯍꯧꯈꯤꯕꯅ ꯅꯣꯡꯃ ꯅꯤꯅꯤꯗꯤ ꯍꯧꯖꯤꯟꯈ꯭ꯔꯦ꯫ ꯏꯁꯟꯒꯤ ꯃꯆꯥꯗꯨ ꯑꯀꯤꯕꯗꯤ ꯅꯣꯡꯃ ꯅꯣꯡꯃꯒꯤ ꯑꯁꯨꯝ ꯑꯁꯨꯝ ꯍꯦꯟꯒꯠꯂꯛꯏ꯫ ꯅꯨꯃꯤꯗꯥꯡꯒꯤ ꯃꯇꯝꯅꯤ꯫ ꯆꯥꯛ ꯏꯁꯤꯡ ꯆꯥꯅꯕ ꯂꯣꯏꯔꯗꯨꯅ ꯇꯨꯝꯅꯅꯕ ꯆꯪꯅꯔꯛꯑꯝꯃꯤ꯫ ꯏꯆꯟꯁꯨ ꯃꯆꯥꯒ ꯅꯨꯡꯉꯥꯏꯅ ꯇꯨꯝꯈꯤꯔꯝꯃꯤ꯫ ꯄꯥꯏꯈꯣꯝꯕꯗꯤ ꯑꯣꯐꯤꯁꯇ ꯂꯣꯏꯁꯤꯜꯍꯧꯗꯕ ꯐꯥꯏꯜ ꯈꯔ ꯄꯨꯊꯣꯛꯇꯨꯅ ꯂꯣꯏꯁꯤꯟꯅꯅꯕ ꯍꯣꯠꯅꯔꯤ꯫ ꯃꯇꯝ ꯑꯗꯨꯁꯨ ꯐꯅ ꯌꯥꯝꯅꯗꯤ ꯊꯦꯡꯖꯤꯜꯂꯛꯑꯕꯅꯤ꯫ ꯄꯥꯏꯈꯣꯝꯕ ꯐꯥꯏꯜ ꯑꯗꯨ ꯌꯦꯡꯗꯨꯅ ꯂꯩꯔꯤꯉꯩ, ꯇꯤꯚꯤ ꯀꯥꯔꯣꯝꯗꯒꯤ ꯃꯤ ꯑꯃ ꯀꯞꯄꯒꯤ ꯃꯈꯣꯜ ꯇꯥꯔꯛꯑꯝꯃꯤ꯫ ꯄꯥꯏꯈꯣꯝꯕ, "ꯀꯅꯥꯅꯣ ꯑꯍꯤꯡꯁꯤꯗꯕꯨ?" ꯃꯁꯥꯗꯣ ꯅꯤꯡꯖꯤꯡ ꯃꯥꯡꯖꯤꯡꯅꯗꯨꯅ ꯐꯃꯨꯡꯗꯒꯤ ꯀꯨꯝꯊꯔꯛꯑꯒ ꯀꯞꯄꯒꯤ ꯈꯣꯟꯖꯦꯜ ꯇꯥꯔꯤꯕ ꯑꯗꯣꯝꯗ ꯂꯥꯛꯑꯝꯃꯤ꯫ ꯃꯥꯅ ꯑꯁꯨꯝ ꯂꯥꯛꯄꯗ ꯑꯉꯥꯡ ꯑꯃ ꯇꯨꯡ ꯑꯣꯟꯊꯣꯛꯇꯨꯅ ꯀꯞꯇꯨꯅ ꯂꯩꯔꯝꯃꯤ꯫ ꯄꯥꯏꯈꯣꯝꯕꯅ, "ꯀꯅꯥꯅꯣ? ꯀꯅꯥꯅꯣ ꯑꯍꯤꯡ ꯑꯁꯤꯗꯕꯨ? ꯅꯪ ꯃꯐꯝ ꯑꯁꯤꯗ ꯀꯃꯥꯏꯅ ꯆꯪꯉꯛꯏꯕꯅꯣ?" ꯑꯁꯤ ꯍꯥꯏꯗꯨꯅ ꯍꯪꯕꯗ ꯑꯉꯥꯡꯗꯣ ꯀꯞꯇꯨꯅ ꯍꯧꯒꯠꯂꯒ ꯆꯦꯟꯈꯤ꯫ ꯄꯥꯏꯈꯣꯝꯕꯁꯨ ꯑꯉꯥꯡ ꯑꯗꯨꯅ ꯆꯦꯟꯈꯤꯕ ꯃꯥꯏꯀꯩꯔꯣꯝꯗ ꯑꯗꯨꯝ ꯏꯟꯅꯗꯨꯅ ꯆꯠꯂꯝꯃꯤ꯫ ꯈꯪꯍꯧꯗꯅ ꯑꯉꯥꯡ ꯑꯗꯨ ꯃꯥꯡꯈꯤꯔꯝꯃꯤ꯫ ꯇꯥꯟꯖꯥꯗꯨꯗ ꯆꯥꯛꯈꯨꯝꯗꯒꯤ ꯀꯟꯅ ꯂꯥꯎꯕꯒꯤ ꯃꯈꯣꯜ ꯑꯃ ꯇꯥꯔꯛꯈꯤ꯫ ꯆꯦꯟꯁꯤꯟꯗꯨꯅ ꯌꯦꯡꯂꯨꯕꯗ ꯏꯆꯟ "ꯀꯤꯌꯦ, ꯀꯤꯌꯦ" ꯑꯁꯤ ꯍꯥꯏꯗꯨꯅ ꯂꯩꯔꯝꯃꯤ꯫ ꯄꯥꯏꯈꯣꯝꯕꯅ, "ꯀꯩꯗꯧꯔꯒꯦ ꯏꯆꯟ?" ꯄꯥꯈꯠꯅ ꯆꯦꯟꯁꯤꯜꯂꯛꯇꯨꯅ ꯍꯪꯂꯝꯃꯤ꯫ ꯏꯆꯟꯅ, "ꯑꯉꯥꯡ ꯑꯃ ꯑꯩꯒꯤ ꯃꯥꯡꯁꯤꯗ ꯁꯥꯎꯅ ꯌꯦꯡꯂꯝꯃꯒ ꯃꯥꯡꯈ꯭ꯔꯦ" ꯑꯁꯤ ꯍꯥꯏꯗꯨꯅ ꯀꯤꯅ ꯈꯨꯝꯂꯛꯏ꯫ ꯄꯥꯏꯈꯣꯝꯕꯅ ꯀꯣꯏꯌꯦꯡ ꯌꯦꯡꯗꯨꯅ ꯂꯩꯔꯤ꯫ ꯀꯅꯥꯁꯨ ꯂꯩꯕꯗꯤ ꯎꯗ꯭ꯔꯦ꯫ ꯇꯞꯅ ꯃꯈꯣꯏ ꯑꯅꯤ ꯃꯥꯡ ꯇꯨꯡ ꯀꯣꯏꯂꯩ ꯂꯩꯗꯅ ꯌꯦꯡꯗꯨꯅ ꯀꯥ ꯇꯝꯅ ꯆꯪꯃꯤꯟꯅꯔꯝꯃꯤ꯫ ꯉꯁꯤꯗꯤ ꯄꯥꯏꯈꯣꯝꯕꯁꯨ ꯏꯆꯟꯅ ꯍꯥꯏꯈꯤꯕꯁꯤꯡ ꯑꯗꯣ ꯊꯥꯖꯔꯛꯂꯦ꯫ ꯅꯨꯃꯤꯠꯇꯨꯃ ꯍꯧꯈ꯭ꯔꯦ, ꯃꯊꯪꯒꯤ ꯅꯨꯃꯤꯠꯅꯤ꯫ ꯄꯥꯏꯈꯣꯝꯕ ꯋꯥꯈꯜꯗ ꯃꯑꯣꯟ ꯃꯑꯣꯟ ꯈꯜꯂꯤ, "ꯀꯅꯥꯕꯨ ꯑꯣꯏꯔꯤꯒꯦꯕ? ꯀꯔꯤꯒꯤꯗꯃꯛ ꯌꯨꯝꯁꯤꯗ ꯑꯣꯠꯂꯤꯕꯅꯣ? ꯑꯗꯨꯕꯨ ꯄꯥꯎꯈꯨꯝꯗꯤ ꯐꯪꯈꯤꯕ ꯅꯠꯇꯦ꯫ ꯅꯨꯃꯤꯠꯇꯨꯃꯗꯤ ꯄꯥꯏꯈꯣꯝꯕ ꯊꯕꯛ ꯆꯠꯈꯤꯗ꯭ꯔꯦ꯫ ꯅꯨꯡꯊꯤꯜꯒꯤ ꯃꯇꯝꯅꯤ꯫ ꯊꯣꯏꯉꯥꯟꯕ ꯁ꯭ꯀꯨꯜ ꯁꯨꯇꯤ ꯊꯥꯕ ꯃꯇꯝ ꯑꯣꯏꯔꯗꯨꯅ ꯁ꯭ꯀꯨꯜꯗꯒꯤ ꯂꯧꯕꯤꯔꯝꯃꯤ꯫ ꯄꯥꯏꯈꯣꯝꯕ ꯉꯥꯏꯍꯥꯛ ꯄꯣꯊꯥꯒꯦ ꯍꯥꯏꯗꯨꯅ ꯐꯃꯨꯡꯗ ꯉꯥꯏꯍꯥꯛ ꯇꯨꯝꯊꯔꯝꯃꯤ꯫ ꯉꯥꯏꯍꯥꯛ ꯂꯩꯔꯒ ꯃꯇꯨꯡꯗ ꯏꯆꯟꯅ "ꯇꯥꯃꯣ, ꯇꯥꯃꯣ" ꯑꯁꯤ ꯍꯥꯏꯗꯨꯅ ꯍꯧꯗꯣꯔꯛꯈꯤ꯫ ꯄꯥꯏꯈꯣꯝꯕ ꯌꯥꯝ ꯋꯥꯅ ꯃꯃꯤꯠ ꯄꯥꯡꯗꯨꯅ ꯈꯪꯍꯧ ꯍꯧꯒꯠꯂꯛꯈꯤ꯫ ꯍꯨꯃꯥꯡ ꯑꯅꯞꯄꯤꯁꯨ ꯀꯥꯔꯤ꯫ ꯏꯆꯟꯅ, "ꯇꯥꯃꯣ, ꯀꯩꯗꯧꯔꯒꯦ ꯑꯗꯨ ꯀꯟꯅ ꯂꯥꯎꯔꯛꯏꯕꯗꯨꯕꯨ? ꯃꯪꯗ ꯀꯔꯤ ꯀꯔꯤ ꯎꯔꯨꯔꯒꯦ?" ꯄꯥꯏꯈꯣꯝꯕꯅ, "ꯑꯩ ꯌꯥꯝ ꯀꯤꯔꯦ꯫ ꯑꯀꯤꯕꯒꯤ ꯁꯛꯇꯝ ꯑꯣꯏꯔꯕ ꯑꯉꯥꯡ ꯅꯨꯄꯤ ꯃꯆꯥ ꯑꯃ ꯌꯥꯝ ꯁꯥꯎꯅ ꯑꯩꯕꯨ ꯍꯥꯠꯀꯦ ꯇꯧꯔꯝꯃꯤ꯫ ꯑꯗꯨꯒ ꯃꯥꯅ ꯑꯩꯕꯨ ꯅꯨꯡꯁꯤ ꯈꯪꯗꯕ ꯃꯄꯥꯅꯤ ꯑꯁꯤ ꯍꯥꯏꯗꯨꯅ ꯌꯥꯝꯅꯁꯨ ꯀꯞꯄꯝꯃꯤ꯫ ꯃꯥ ꯑꯩꯈꯣꯏꯒꯤ ꯅꯥꯛꯇ ꯃꯇꯝ ꯄꯨꯝꯕꯗ ꯂꯩꯒꯅꯤ, ꯃꯥꯕꯨ ꯅꯨꯡꯁꯤꯕꯤꯌꯨ ꯍꯥꯏꯅ ꯍꯟꯖꯤꯟ ꯍꯟꯖꯤꯟ ꯍꯥꯏꯗꯨꯅ ꯀꯞꯄꯝꯃꯤ꯫ ꯑꯩ ꯌꯥꯝꯅ ꯀꯤꯔꯦ ꯏꯆꯟ" ꯑꯁꯤ ꯍꯥꯏꯗꯨꯅ ꯄꯥꯏꯈꯣꯝꯕꯅ ꯐꯣꯡꯗꯣꯛꯂꯝꯃꯤ꯫ ꯏꯆꯟ ꯑꯃꯨꯛ, "ꯇꯥꯃꯣ, ꯊꯣꯛꯂꯤꯕ ꯊꯧꯗꯣꯛ ꯃꯌꯥꯝꯁꯦ ꯑꯩ ꯒ꯭ꯌꯥꯟ ꯇꯥꯕ ꯉꯝꯗ꯭ꯔꯦ꯫ ꯃꯥꯏꯕꯤꯔꯥ ꯃꯥꯏꯕꯔꯥ ꯑꯍꯩꯕ ꯑꯃ ꯀꯧꯗꯨꯅ ꯌꯨꯝꯁꯦ ꯑꯃꯨꯛꯇꯪ ꯌꯦꯡꯊꯣꯛꯁꯤ꯫" ꯄꯥꯏꯈꯣꯝꯕꯅ "ꯍꯣꯏ, ꯍꯣꯏ" ꯍꯥꯏꯔꯗꯨꯅ ꯏꯆꯟꯒꯤ ꯋꯥꯐꯝ ꯑꯗꯣ ꯌꯥꯔꯝꯃꯤ꯫ ꯅꯨꯃꯤꯠꯇꯨꯃ ꯍꯧꯈ꯭ꯔꯦ, ꯃꯊꯪꯒꯤ ꯅꯨꯃꯤꯠꯅꯤ꯫ ꯏꯆꯟꯒ ꯄꯥꯏꯈꯣꯝꯕꯒ ꯊꯣꯏꯉꯥꯟꯕꯕꯨ ꯁ꯭ꯀꯨꯜꯗ ꯊꯤꯟꯕꯤꯔꯝꯃꯒ ꯃꯃꯥꯡꯗ ꯊꯣꯏꯉꯥꯟꯕꯒꯤ ꯖꯟꯇ꯭ꯔ ꯁꯦꯝꯕꯤꯈꯤꯕ ꯃꯥꯏꯕꯤ ꯁꯅꯥꯔꯩꯒꯤ ꯃꯅꯥꯛꯇ ꯂꯥꯛꯑꯝꯃꯤ꯫ ꯃꯥꯏꯕꯤ ꯑꯗꯨꯅ, "ꯏꯕꯦꯝꯃ, ꯀꯩꯗꯧꯔꯒꯦ ꯉꯁꯤ ꯑꯃꯨꯛ ꯂꯥꯛꯑꯕꯗꯤ?" ꯏꯆꯟꯅ "ꯏꯆꯦ" ꯍꯥꯏꯗꯨꯅ ꯊꯣꯛꯈ꯭ꯔꯤꯕ ꯊꯧꯗꯣꯛ ꯄꯨꯝꯕ ꯇꯝꯂꯝꯃꯤ꯫ ꯃꯥꯏꯕꯤꯗꯨꯅ, "ꯐꯔꯦ, ꯐꯔꯦ, ꯑꯗꯨꯗꯤ ꯅꯈꯣꯏꯒꯤ ꯌꯨꯝꯗ ꯑꯩ ꯅꯨꯃꯤꯗꯥꯡ ꯋꯥꯏꯔꯝ ꯂꯥꯛꯂꯒꯦ" ꯑꯁꯤ ꯍꯥꯏꯗꯨꯅ ꯍꯥꯏꯔꯛꯑꯝꯃꯤ꯫ ꯄꯥꯏꯈꯣꯝꯕ ꯑꯃꯗꯤ ꯏꯆꯟ ꯃꯥꯏꯕꯤꯒꯤ ꯋꯥ ꯇꯥꯔꯗꯨꯅ ꯃꯌꯨꯝꯗ ꯍꯜꯂꯛꯑꯝꯃꯤ꯫ ꯃꯇꯝꯅ ꯑꯁꯨꯝ ꯍꯧꯈꯤꯕꯅ ꯅꯨꯃꯤꯗꯥꯡ ꯋꯥꯏꯔꯝꯒꯤ ꯃꯇꯝꯗꯣ ꯑꯣꯏꯔꯛꯑꯝꯃꯤ꯫ ꯃꯥꯏꯕꯤ ꯑꯗꯨꯁꯨ ꯂꯥꯛꯑꯝꯃꯤ꯫ ꯑꯗꯨꯒ ꯂꯥꯏꯒꯤ ꯆꯪꯒꯗꯕ ꯄꯣꯠ ꯈꯔ ꯍꯥꯏꯔꯛꯂꯝꯃꯤ꯫ ꯂꯥꯏꯒꯤ ꯄꯣꯠꯆꯪ ꯁꯨꯔꯕꯅꯤꯅ ꯃꯥꯏꯕꯤ ꯑꯗꯨ ꯂꯥꯏꯃꯤꯠ ꯌꯦꯡꯕ ꯍꯧꯈ꯭ꯔꯦ꯫ ꯎꯔꯦ, ꯈꯪꯂꯦ ꯄꯨꯝꯅꯃꯛ꯫ ꯊꯋꯥꯏ ꯃꯍꯥꯛꯅ ꯏꯃꯨꯡ ꯑꯗꯨꯗꯒꯤ ꯀꯔꯤ ꯄꯥꯝꯂꯤ ꯍꯥꯏꯕꯁꯨ꯫ ꯃꯥꯏꯕꯤ ꯑꯗꯨꯒ ꯊꯋꯥꯏ ꯑꯗꯨꯒ ꯋꯥꯔꯤ ꯁꯥꯟꯅꯔꯝꯃꯤ꯫ ꯃꯥꯏꯕꯤ ꯑꯗꯨꯅ, "ꯅꯨꯄꯤ ꯃꯆꯥ, ꯅꯪꯒꯤ ꯂꯥꯏꯕꯛꯇ ꯇꯝꯂꯝꯂꯕꯅꯤ꯫ ꯅꯪꯗꯤ ꯊꯋꯥꯏꯅꯤ꯫ ꯃꯐꯝ ꯑꯁꯤꯗꯒꯤ ꯍꯟꯈ꯭ꯔꯣ꯫ ꯅꯪꯒꯤ ꯃꯐꯝ ꯑꯗꯨꯗ ꯆꯠꯂꯣ꯫ ꯂꯝꯕꯤ ꯑꯩꯅ ꯇꯥꯛꯂꯒꯦ꯫ ꯇꯥꯏꯕꯪ ꯃꯤꯒꯤ ꯃꯅꯥꯛꯇ ꯅꯪꯗꯤ ꯂꯩꯕ ꯌꯥꯗꯦ꯫" ꯊꯋꯥꯏ ꯑꯃꯗꯤ ꯃꯥꯏꯕꯤ ꯋꯥꯔꯤ ꯀꯌꯥ ꯁꯥꯟꯅꯈ꯭ꯔꯕ ꯃꯇꯨꯡꯗ, ꯃꯥꯏꯕꯤ ꯁꯅꯥꯔꯩꯅ ꯉꯝꯗꯨꯅ ꯊꯋꯥꯏ ꯑꯗꯨꯕꯨ ꯃꯐꯝ ꯑꯗꯨꯗꯒꯤ ꯇꯥꯟꯊꯣꯛꯈꯤꯔꯝꯃꯤ꯫ ꯏꯁꯣꯔꯒꯤ ꯑꯣꯏꯕ ꯊꯧꯔꯝ ꯄꯨꯝꯅꯃꯛ ꯂꯣꯏꯔꯕ ꯃꯇꯨꯡꯗ, ꯃꯥꯏꯕꯤ ꯑꯗꯨꯅ ꯄꯥꯏꯈꯣꯝꯕ ꯑꯃꯗꯤ ꯏꯆꯟꯗ ꯑꯁꯨꯝꯅ ꯍꯥꯏꯔꯛꯑꯝꯃꯤ꯫ ꯃꯥꯏꯕꯤ ꯑꯗꯨꯅ, "ꯅꯈꯣꯏꯅ ꯁꯤꯌꯣꯝꯅꯨꯡꯗ ꯇꯝꯂꯝꯂꯤꯕ ꯅꯆꯥ ꯑꯃ ꯇꯥꯏꯕꯪꯄꯥꯟ ꯐꯥꯎꯔꯛꯄ ꯃꯇꯝ ꯌꯧꯁꯤꯜꯂꯛꯄꯗ ꯑꯉꯥꯡ ꯑꯗꯣ ꯇꯥꯏꯕꯪꯄꯥꯟ ꯐꯥꯎꯕ ꯉꯝꯍꯟꯗꯅ ꯅꯈꯣꯏꯅ ꯃꯥꯡꯍꯟꯕꯤꯈ꯭ꯔꯦ꯫ ꯃꯍꯥꯛꯀꯤ ꯊꯋꯥꯏꯅꯤ꯫ ꯃꯍꯥꯛꯁꯨ ꯅꯈꯣꯏꯒ ꯂꯩꯃꯤꯟꯅꯒꯦ ꯍꯥꯏ꯫ ꯃꯍꯥꯛ ꯅꯈꯣꯏꯒꯤ ꯅꯅꯥꯛꯇ ꯂꯩꯕꯁꯦ ꯅꯈꯣꯏꯅ ꯈꯪꯕꯤꯗꯦ ꯍꯥꯏꯗꯨꯅ ꯁꯥꯐꯣꯡꯕ ꯍꯧꯔꯛꯄꯅꯤ꯫ ꯃꯍꯥꯛ ꯃꯅꯥꯎꯅꯨꯄꯥꯕꯨꯁꯨ ꯌꯥꯝꯅ ꯅꯨꯡꯁꯤ ꯍꯥꯏꯗꯨꯅ ꯌꯥꯝꯅ ꯀꯞꯆꯔꯝꯃꯤ꯫ ꯅꯈꯣꯏꯅ ꯑꯁꯣꯏꯕ ꯈꯣꯡꯊꯥꯡ ꯑꯁꯦ ꯊꯥꯡꯂꯨꯕꯅ ꯊꯧꯗꯣꯛ ꯑꯁꯤ ꯊꯣꯛꯂꯛꯄꯅꯤ꯫ ꯐꯔꯦ, ꯍꯧꯖꯤꯛꯇꯤ ꯄꯨꯝꯅꯃꯛ ꯍꯧꯈ꯭ꯔꯦ꯫ ꯃꯇꯨꯡꯗꯗꯤ ꯅꯈꯣꯏ ꯑꯔꯥꯟꯕ ꯈꯣꯡꯊꯥꯡ ꯊꯥꯡꯒꯦ ꯍꯥꯏꯅ ꯈꯟꯒꯅꯨꯀꯣ꯫" ꯋꯥꯍꯩꯁꯤꯡ ꯑꯗꯨ ꯍꯥꯏꯔꯝꯗꯨꯅ ꯃꯥꯏꯕꯤ ꯑꯗꯨ ꯆꯠꯈ꯭ꯔꯦ꯫ ꯄꯥꯏꯈꯣꯝꯕ ꯑꯃꯗꯤ ꯏꯆꯟ ꯃꯊꯃꯣꯏ ꯁꯣꯛꯅ ꯀꯞꯆꯩ꯫ ꯅꯤꯡꯁꯤꯡꯂꯛꯑꯦ ꯊꯧꯗꯣꯛꯁꯤꯡ ꯑꯗꯣ꯫ ꯉꯁꯤꯗꯒꯤ ꯆꯍꯤ ꯈꯔꯒꯤ ꯃꯃꯥꯡꯒꯤ ꯋꯥꯔꯤꯅꯤ꯫ ꯄꯥꯏꯈꯣꯝꯕ ꯑꯃꯗꯤ ꯏꯆꯟ ꯂꯨꯍꯣꯡꯂꯕ ꯃꯇꯨꯡ ꯊꯥ ꯈꯔ ꯂꯩꯔꯒ ꯏꯆꯟ ꯃꯤꯔꯣꯜꯂꯛꯈꯤ꯫ ꯏꯆꯟꯅ ꯃꯃꯤꯠ ꯃꯃꯥꯏ ꯄꯥꯡꯖꯕ ꯃꯇꯝ ꯌꯧꯁꯤꯜꯂꯛꯑꯕꯗ ꯑꯉꯥꯡ ꯑꯗꯣ ꯅꯨꯄꯤꯅꯤ ꯈꯪꯂꯛꯈꯤ꯫ ꯄꯥꯏꯈꯣꯝꯕ ꯌꯥꯝꯅ ꯁꯥꯎꯈꯤ꯫ "ꯑꯩꯗꯤ ꯏꯆꯥ ꯅꯨꯄꯥ ꯄꯥꯝꯃꯤ, ꯁꯥꯒꯩꯁꯤꯒꯤ ꯃꯩꯔꯥ ꯑꯣꯏꯒꯗꯕ ꯏꯆꯥ ꯄꯥꯝꯃꯤ꯫ ꯅꯨꯄꯥ ꯅꯠꯇ꯭ꯔꯕꯗꯤ ꯑꯩ ꯑꯉꯥꯡ ꯑꯗꯨꯕꯨ ꯌꯣꯛꯄ ꯉꯝꯂꯣꯏ꯫ ꯑꯉꯥꯡ ꯑꯗꯨ ꯃꯥꯡꯍꯟꯈꯣ" ꯍꯥꯏꯗꯨꯅ ꯍꯥꯏꯔꯝꯃꯤ꯫ ꯋꯥꯐꯝ ꯑꯗꯨ ꯏꯆꯟꯅ ꯌꯥꯗꯕꯗꯒꯤ ꯏꯆꯟꯕꯨ ꯇꯥꯊꯤꯅ ꯇꯧꯕꯤꯕ ꯍꯧꯔꯛꯈꯤ꯫ ꯏꯆꯟꯅ ꯐꯅ ꯍꯥꯏꯖꯔꯕꯁꯨ ꯄꯥꯏꯈꯣꯝꯕꯅ ꯇꯥꯕꯤꯈꯤꯗꯦ꯫ ꯎꯄꯥꯏ ꯂꯩꯇ꯭ꯔꯕ ꯏꯆꯟ ꯑꯉꯥꯡ ꯑꯗꯨꯕꯨ ꯅꯝꯗꯨꯅ ꯄꯥꯏꯈꯣꯝꯕꯅ ꯃꯥꯡꯍꯟꯕꯤꯈꯤꯔꯝꯃꯤ꯫ ꯉꯁꯤꯗꯤ ꯄꯥꯏꯈꯣꯝꯕ ꯅꯤꯡꯉꯝꯗꯕꯒꯤ ꯃꯩ ꯆꯥꯛꯅ ꯆꯥꯛꯂꯛꯂꯤ꯫ ꯑꯩꯁꯦ ꯀꯌꯥꯗ ꯄꯨꯛꯆꯦꯜ ꯄꯤꯛꯏꯕ ꯃꯤꯅꯣ? ꯋꯥꯈꯜ ꯈꯟꯊꯕ ꯉꯝꯗꯕ ꯃꯤꯅꯦ ꯑꯩꯁꯦ꯫ ꯏꯆꯥꯅꯨꯄꯤꯕꯨꯅ ꯏꯆꯥꯅꯤ ꯈꯟꯕ ꯉꯝꯃꯨꯗꯕ, ꯏꯆꯥꯅꯨꯄꯥꯇꯕꯨ ꯏꯆꯥꯅꯤ ꯈꯟꯗꯨꯅ ꯍꯤꯡꯉꯨꯕ ꯑꯩꯁꯦ ꯑꯁꯤ ꯍꯥꯏꯗꯨꯅ ꯃꯊꯟꯇ ꯇꯦꯡꯊꯥꯖꯔꯛꯑꯝꯃꯤ꯫ ꯏꯆꯟꯁꯨ ꯀꯞꯆꯩ, "ꯇꯥꯃꯣ, ꯑꯩꯗꯤ ꯂꯥꯟꯗꯤ ꯂꯥꯟꯈꯤꯗꯕꯅꯤꯀꯣ꯫ ꯑꯩꯒꯤ ꯏꯔꯥꯜꯗꯤ ꯅꯠꯇꯦꯀꯣ꯫ ꯑꯩ ꯏꯆꯥꯗꯣ ꯌꯥꯝꯅ ꯅꯨꯡꯁꯤꯌꯦ" ꯑꯁꯤ ꯍꯥꯏꯗꯨꯅ ꯀꯞꯂꯝꯃꯤ꯫ ꯏꯁꯣꯔꯒꯤ ꯑꯣꯏꯕ ꯊꯧꯔꯝꯁꯤꯡ ꯑꯗꯨ ꯂꯣꯏꯈ꯭ꯔꯕ ꯃꯇꯨꯡꯗꯗꯤ ꯏꯃꯨꯡ ꯑꯗꯣ ꯍꯥꯟꯅꯒꯨꯝ ꯏꯪꯅ ꯆꯤꯛꯅ ꯂꯩꯔꯛꯂꯦ꯫ ꯑꯀꯤꯕ ꯊꯧꯗꯣꯛꯁꯤꯡ ꯑꯗꯨꯁꯨ ꯊꯦꯡꯅꯈꯤꯗ꯭ꯔꯦ꯫ ꯏꯃꯨꯡ ꯑꯗꯣ ꯍꯥꯟꯅꯒꯨꯝ ꯅꯨꯡꯁꯤꯅ ꯏꯪꯅ ꯆꯤꯛꯅ ꯑꯃꯨꯛ ꯄꯥꯟꯈꯤ꯫ ꯃꯊꯪꯗꯁꯨ ꯅꯨꯡꯉꯥꯏ ꯅꯨꯡꯉꯥꯏꯔꯕ ꯃꯅꯤꯄꯨꯔꯤ ꯍꯣꯔꯔ ꯁ꯭ꯇꯣꯔꯤ ꯀꯌꯥ ꯃꯌꯥꯝꯒꯤꯗꯃꯛꯇ ꯄꯨꯗꯨꯅ ꯂꯥꯛꯆꯒꯦ꯫ ꯑꯃꯁꯨꯡ ꯋꯥꯔꯤ ꯑꯁꯤꯕꯨ ꯄꯥꯊꯣꯛꯆꯈꯤꯕꯗ ꯋꯥꯍꯩ ꯈꯨꯟꯗꯥꯗ ꯁꯣꯏꯈꯤ ꯂꯥꯟꯈꯤ ꯌꯥꯎꯔꯕꯁꯨ ꯃꯌꯥꯝꯅ ꯉꯥꯛꯄꯤꯒꯅꯤ꯫